ꯆꯠꯂꯒꯦ꯫ ꯆꯠꯂꯒꯦ꯫ ꯆꯠꯂꯒꯦ ꯍꯥꯏꯅꯨꯍꯦ, ꯆꯠꯂꯨꯈꯤꯒꯦ ꯍꯥꯏꯌꯣ꯫ ꯆꯠꯂꯒꯦ꯫ ꯌꯥꯗꯦ, ꯆꯠꯄ ꯌꯥꯗꯦ, ꯆꯠꯂꯨꯈꯤꯒꯦ ꯍꯥꯏꯌꯣ꯫ ꯊꯕꯛ ꯁꯨꯕ ꯃꯤꯈꯩꯅ ꯆꯥꯅꯕ ꯃꯣꯏꯒꯤ ꯁꯤ ꯍꯩꯊꯥ ꯄꯣꯊꯥ ꯁꯤ ꯑꯣꯏꯅ ꯇꯧꯔꯅꯦꯕ ꯑꯩꯈꯣꯏꯅ꯫ ꯑꯗꯨꯅ ꯁꯤ ꯑꯣꯏꯅ ꯍꯦꯛꯑꯒꯦ꯫ ꯍꯜꯂꯣ ꯏꯆꯤꯟ ꯏꯅꯥꯎꯁꯤꯡ, ꯍꯧꯖꯤꯛꯀꯥꯟꯁꯦ ꯑꯩꯁꯦ ꯚꯤꯗꯤꯑꯣ ꯅꯝꯗꯕ ꯌꯥꯝ ꯀꯨꯏꯔꯦ, ꯚꯤꯗꯤꯑꯣ ꯅꯝꯕꯁꯦ ꯁꯨꯡꯉꯝ ꯉꯝꯖꯤꯜꯂꯛꯇ꯭ꯔꯦꯕꯀꯣ꯫ ꯑꯗꯨꯅ ꯏꯆꯤꯟ ꯏꯅꯥꯎ ꯃꯌꯥꯝꯗ ꯌꯨꯝꯒꯤ ꯑꯞꯗꯦꯠ ꯇꯧꯕ, ꯌꯨꯝꯁꯦ ꯀꯥꯏ ꯀꯥꯏ ꯌꯧꯔꯦ ꯍꯥꯏꯕꯗꯣ ꯑꯩ ꯈꯪꯍꯟꯕ ꯉꯝꯗ꯭ꯔꯦ꯫ ꯑꯗꯨꯕꯨ ꯑꯩ ꯉꯁꯤꯗꯤ ꯐꯖꯅ ꯍꯥꯏꯇꯥꯔꯦ, ꯅꯣꯡꯉꯥꯟꯕꯗꯒꯤ ꯅꯨꯃꯤꯠ ꯇꯥꯕꯨ ꯑꯩꯅ ꯅꯣꯡꯃꯗ ꯇꯧꯕꯁꯤꯡꯁꯦ ꯏꯆꯤꯟ ꯏꯅꯥꯎ ꯃꯌꯥꯝꯗ ꯑꯩ ꯈꯪꯍꯟꯖꯔꯛꯀꯦ꯫ ꯑꯗꯨꯒ ꯚꯤꯗꯤꯑꯣꯁꯨ ꯆꯥꯡ ꯅꯥꯏꯅ ꯊꯥꯒꯠꯄ ꯉꯝꯅꯕ ꯍꯣꯠꯅꯒꯦ꯫ ꯑꯗꯣ ꯌꯨꯝꯁꯤꯁꯨ ꯐꯖꯅ ꯉꯍꯥꯟ ꯑꯩꯅ ꯂꯩꯔꯝꯕ ꯄ꯭ꯔꯣꯒ꯭ꯔꯦꯁꯇꯣ, ꯑꯗꯨꯗꯒꯤ ꯍꯧꯖꯤꯛꯇꯤ ꯐꯖꯅ ꯌꯨꯝꯁꯦ ꯈꯔ ꯃꯈꯩꯗꯤ ꯍꯧꯖꯤꯜꯂꯦ꯫ ꯑꯗꯨꯁꯨ ꯌꯦꯡꯍꯜꯂꯛꯀꯦ꯫ ꯑꯗꯨꯒ ꯍꯤꯡꯒꯣꯜꯁꯦ ꯍꯧꯖꯤꯛꯀꯤ ꯑꯣꯏꯅꯗꯤ ꯑꯗꯨꯝ ꯈꯔꯗꯤ ꯐꯖꯔꯤ꯫ ꯑꯗꯣ ꯍꯌꯦꯡ ꯇꯨꯡꯗ ꯈꯔ ꯂꯩꯔꯒ ꯍꯥꯏꯇꯥꯔꯦ, ꯊꯥ ꯑꯃ ꯑꯅꯤꯁꯤꯗꯤ ꯏꯁꯤꯡ ꯌꯥꯝ ꯊꯨꯅ ꯆꯥꯎꯁꯤꯜꯂꯛꯀꯗ꯭ꯔꯗꯤ ꯈꯪꯗꯦ꯫ ꯑꯗꯨꯕꯨ ꯏꯁꯤꯡ ꯆꯥꯎꯕ ꯆꯥꯎꯗꯕ ꯄꯣꯠꯁꯦ ꯊꯥꯗꯕ ꯌꯥꯗꯕꯅꯤꯅ ꯑꯩꯈꯣꯏ ꯄꯣꯠꯇꯤ ꯑꯗꯨꯝ ꯊꯥꯔꯤ꯫ ꯑꯗꯣ ꯍꯧꯖꯤꯛ ꯍꯧꯖꯤꯛꯀꯤ ꯑꯣꯏꯅ ꯆꯨꯖꯥꯛꯁꯦ ꯐꯖꯅ ꯄꯥꯜꯂꯦ꯫ ꯑꯗꯣ ꯆꯨꯖꯥꯛ ꯌꯦꯡꯍꯜꯂꯛꯀꯦ꯫ ꯑꯗꯣ ꯁꯤꯗ ꯁꯤ ꯎꯔꯤꯕꯁꯤꯡꯁꯦ, ꯁꯤꯗ ꯎꯔꯤꯕ ꯆꯨꯖꯥꯛꯁꯤꯡꯁꯦ, ꯁꯣꯝ ꯅꯥꯀꯟꯗ ꯎꯔꯤꯕ ꯆꯨꯖꯥꯛꯁꯤꯡ, ꯑꯗꯨꯒ ꯏꯃꯥ ꯑꯝꯇ ꯂꯥꯛꯄꯤꯌꯨ꯫ ꯑꯗꯨꯒ ꯁꯤꯗ ꯂꯩꯔꯤꯕ ꯆꯨꯖꯥꯛꯁꯤꯡꯁꯦ, ꯁꯣꯝ ꯅꯥꯀꯟꯗ ꯂꯩꯔꯤꯕ ꯆꯨꯖꯥꯛꯁꯤꯡꯁꯦ, ꯁꯤꯁꯤꯅ ꯑꯃꯨꯛ ꯆꯥꯛꯍꯥꯎ ꯆꯨꯖꯥꯛ ꯉꯥꯛ ꯑꯣꯏꯗꯣꯏꯅꯤꯀꯣ꯫ ꯑꯗꯨꯒ ꯆꯥꯛꯍꯥꯎ ꯆꯨꯖꯥꯛ ꯅꯠꯇꯕ ꯑꯩꯈꯣꯏꯒꯤ ꯁ꯭ꯋꯤꯠ ꯀꯣꯔꯟ ꯑꯃꯨꯛ ꯌꯦꯡꯍꯜꯂꯛꯀꯦ ꯏꯆꯤꯟ ꯏꯅꯥꯎ ꯃꯌꯥꯝꯗ꯫ ꯑꯩꯅ ꯆꯥꯛꯍꯥꯎ ꯑꯃꯨꯕꯤꯗꯣ, ꯆꯥꯛꯍꯥꯎ ꯑꯃꯨꯕꯤꯗꯣ ꯑꯩꯅ ꯌꯥꯝ ꯄꯥꯝꯕ ꯍꯥꯏꯇꯥꯔꯦ꯫ ꯆꯥꯛꯍꯥꯎꯗꯒ ꯑꯩꯈꯣꯏꯒꯤ ꯆꯥꯛꯍꯥꯎꯁꯦ ꯐꯨꯠꯂꯀꯥꯟꯗ ꯅꯞ ꯅꯞ ꯂꯥꯎꯏꯗꯅ, ꯃꯥꯁꯦ ꯃꯀꯨꯒ ꯌꯥꯎꯔ ꯐꯨꯠꯂꯀꯥꯟꯗ, ꯑꯗꯨꯒꯤ ꯄꯣꯠꯇꯣ ꯑꯩꯅ ꯌꯥꯝ ꯄꯥꯝꯕ꯫ ꯑꯗꯨꯅ ꯁꯤ ꯆꯥꯛꯍꯥꯎ ꯉꯥꯛꯇꯅꯦꯕ ꯁꯤꯗ ꯊꯥꯔꯤꯁꯤꯅ꯫ ꯑꯗꯨꯒ ꯆꯥꯛꯍꯥꯎ ꯅꯠꯇꯕ ꯑꯩꯈꯣꯏꯒꯤ ꯁ꯭ꯋꯤꯠ ꯀꯣꯔꯟꯅ ꯁꯤꯗꯒꯤ ꯍꯧꯔꯦ꯫ ꯁ꯭ꯋꯤꯠ ꯀꯣꯔꯟ ꯁꯤꯗꯒꯤ ꯍꯧꯔꯦ꯫ ꯑꯗꯨꯒ ꯁꯣꯝ ꯃꯃꯥꯡꯗ ꯐꯩꯗꯣꯝ ꯑꯅꯤ ꯑꯃꯒ ꯂꯩꯔꯤꯀꯣ꯫ ꯑꯗꯨꯗꯨꯒ ꯁ꯭ꯋꯤꯠ ꯀꯣꯔꯟ ꯁꯤꯗ ꯂꯩꯔꯦ꯫ ꯑꯗꯣ ꯁ꯭ꯋꯤꯠ ꯀꯣꯔꯟꯁꯦ ꯈꯔ ꯈꯔꯗꯤ ꯌꯥꯝ ꯆꯥꯕꯗꯤ ꯌꯥꯕ ꯑꯣꯏꯗ꯭ꯔꯤꯀꯣ꯫ ꯁꯤꯕꯨꯗꯤ ꯆꯥꯕ ꯌꯥꯔꯦ꯫ ꯁꯤꯒꯤ ꯄꯥꯝꯕꯤ 20 ꯑꯃ, ꯄꯥꯝꯕꯤ 20ꯃꯨꯛꯇꯤ ꯆꯥꯕ ꯌꯥꯔꯦ꯫ ꯃꯌꯥ ꯀꯥꯊꯣꯛꯑ ꯂꯩꯔꯤꯁꯦ ꯌꯦꯡꯉꯨ, ꯐꯗꯤ ꯐꯖꯔꯕꯅꯤ ꯁꯤ꯫ ꯏꯃꯥ, ꯌꯥꯛꯁꯦ ꯌꯦꯡꯉꯨ, ꯐꯗꯤ ꯐꯖꯔꯕꯅꯤ꯫ ꯑꯗꯣ ꯁꯤꯃꯗꯤ ꯈꯔꯗꯤ ꯆꯥꯕ ꯌꯥꯔꯦ꯫ ꯑꯗꯨꯒ ꯁꯤꯗꯤ ꯑꯃꯨꯛ ꯆꯥꯕ ꯌꯥꯗ꯭ꯔꯤ, ꯅꯧꯔꯤꯕꯀꯣ ꯃꯥꯏ ꯃꯇꯨꯁꯦ꯫ ꯃꯇꯨꯁꯦ ꯁꯤꯁꯦ ꯁꯪꯉꯥꯡ ꯄꯥꯜꯂꯤꯁꯤꯡꯁꯦ ꯁꯤ ꯆꯥꯕ ꯌꯥꯗ꯭ꯔꯤ꯫ ꯁꯤꯁꯦ, ꯁ꯭ꯋꯤꯠ ꯀꯣꯔꯟꯗꯤ ꯌꯥꯝ ꯅꯧꯔꯒꯁꯨ ꯆꯥꯕ ꯌꯥꯗꯦꯕꯀꯣ꯫ ꯃꯥꯁꯦ ꯈꯔ ꯂꯤꯔꯞ ꯇꯧꯅ ꯍꯥꯏꯇꯥꯔꯦ, ꯂꯤꯔꯁꯨ ꯃꯥꯁꯦ ꯂꯤꯕꯁꯦ ꯀꯌꯥ ꯅꯥꯏꯗꯦ꯫ ꯑꯗꯨꯅ ꯁ꯭ꯋꯤꯠ ꯀꯣꯔꯟꯗꯤ ꯈꯔ ꯊꯥ ꯑꯃ ꯃꯈꯥꯏ, ꯑꯅꯤꯒꯨꯝꯕ ꯁꯨꯔꯀꯥꯟꯗ ꯁ꯭ꯋꯤꯠ ꯀꯣꯔꯟꯁꯦ ꯆꯥꯕꯅ ꯈꯔ ꯍꯥꯎꯋꯦ꯫ ꯑꯗꯨꯅ ꯁꯤ ꯁ꯭ꯋꯤꯠ ꯀꯣꯔꯟ ꯉꯥꯛꯇꯅꯤ꯫ ꯁꯤꯁꯤꯅ ꯑꯃꯨꯛ ꯈꯔ ꯂꯩꯔꯒ ꯆꯥꯕ ꯌꯥꯔꯅꯤ꯫ ꯑꯗꯨ ꯏꯆꯤꯟ ꯏꯅꯥꯎ ꯃꯌꯥꯝꯗ ꯑꯩꯅ ꯍꯥꯟꯅ ꯌꯨꯝꯒꯤ ꯊꯥꯒꯠꯈꯤꯕ ꯃꯇꯝꯗꯗꯤ ꯑꯩꯈꯣꯏꯒꯤ ꯇꯦꯡꯀꯤꯁꯦ ꯁꯥꯕ ꯍꯧꯗ ꯉꯥꯏꯔꯤꯕꯅꯦꯕꯀꯣ꯫ ꯑꯗꯣ ꯍꯧꯖꯤꯛꯇꯤ ꯇꯦꯡꯀꯤ ꯁꯥꯕꯁꯨ ꯂꯣꯏꯔꯦ꯫ ꯑꯗꯣ ꯄꯩꯁꯥ ꯄꯤꯕ ꯈꯣꯠꯄ ꯀꯝꯄ꯭ꯂꯤꯠ ꯂꯣꯏꯈ꯭ꯔꯦ꯫ ꯑꯗꯨ ꯇꯦꯡꯀꯤꯗꯣ ꯁꯤꯗ ꯆꯠꯂꯦꯀꯣ, ꯑꯩꯁꯨ ꯎꯠꯂꯛꯑꯒꯦ꯫ ꯇꯦꯡꯀꯤꯁꯤꯗ ꯂꯩꯔꯦ꯫ ꯑꯗꯣ ꯇꯦꯡꯀꯤꯁꯦ ꯈꯤꯇꯪ ꯑꯩꯈꯣꯏꯅ, ꯀꯩ ꯍꯥꯏꯅꯤ, ꯑꯩꯅꯗꯤ 12,000 ꯂꯤꯇꯔꯒꯤ ꯁꯥꯕꯤꯌꯨ ꯍꯥꯏꯕ ꯃꯇꯝꯗ ꯑꯩꯈꯣꯏ ꯃꯤꯁꯇ꯭ꯔꯤꯒ ꯈꯤꯇꯪ ꯄꯥꯎ ꯐꯥꯎꯅꯈꯤꯗꯕ ꯍꯥꯏꯒꯗ꯭ꯔꯥ, ꯀꯥꯜꯀꯨꯂꯦꯁꯟ ꯈꯤꯇꯪ ꯁꯣꯏꯅꯕꯗꯒꯤ 10,000ꯒꯤ ꯑꯣꯏꯅ ꯇꯥꯔꯦ, 12,000ꯒꯤꯗꯤ ꯌꯧꯈꯤꯗ꯭ꯔꯦ꯫ ꯑꯗꯣ ꯁꯤꯒꯤ ꯇꯦꯡꯀꯤ ꯂꯩꯒꯗꯣꯏ ꯃꯄꯥꯁꯤꯅ ꯑꯩꯈꯣꯏꯒꯤ ꯃꯥꯡꯒꯣꯟ ꯑꯣꯏꯗꯣꯏꯅꯦꯕꯀꯣ꯫ ꯃꯥꯡꯒꯣꯟꯁꯦ ꯁꯥꯡꯅ ꯃꯥꯡꯒꯣꯟ ꯊꯝꯃꯅꯦꯕ ꯑꯩꯒꯤ ꯑꯣꯏꯅꯗꯤ꯫ ꯑꯩ ꯃꯥꯡꯒꯣꯟ ꯆꯥꯎꯕꯁꯦ ꯌꯥꯝ ꯄꯥꯝꯃꯦꯕꯀꯣ, ꯑꯗꯨꯅ ꯁꯤꯗꯩ ꯃꯥꯡꯒꯣꯟꯁꯦ ꯁꯥꯡꯅ ꯁꯤ ꯆꯥꯎꯅ ꯑꯗꯨꯝ ꯃꯥꯡꯒꯣꯟ ꯍꯣꯜ ꯑꯣꯏꯅ ꯊꯝꯃꯅꯤ꯫ ꯑꯗꯨꯒ ꯇꯦꯡꯀꯤ ꯂꯩꯔꯤꯁꯤꯅ ꯑꯃꯨꯛ ꯁ꯭ꯇꯦꯌꯔꯒꯤ ꯃꯈꯥꯗ ꯇꯦꯡꯀꯤ ꯂꯩꯍꯜꯂꯦꯗꯅ, ꯑꯗꯨꯒ ꯁꯣꯝ ꯅꯥꯀꯟꯗ ꯗꯥꯔꯤꯁꯦ ꯁꯣꯝ ꯅꯥꯀꯟꯗ ꯀꯩꯅꯣ ꯇꯧꯔꯀꯥꯟꯗ, ꯊꯣꯛꯈ꯭ꯔꯀꯥꯟꯗ ꯁꯤꯅ ꯃꯥꯡꯒꯣꯟ ꯁꯥꯡꯅ ꯊꯝꯃꯅꯤ꯫ ꯁꯣꯝ ꯅꯥꯀꯟꯗ ꯊꯣꯡ ꯄꯥꯜꯂꯅꯤ, ꯆꯪꯉꯛꯑꯅꯤ꯫ ꯑꯗꯨꯒ ꯁꯤꯗ ꯁꯦꯞꯇꯤ ꯇꯦꯡ ꯂꯩꯔꯦ꯫ ꯁꯦꯞꯇꯤ ꯇꯦꯡ ꯏꯆꯤꯟ ꯏꯅꯥꯎ ꯃꯌꯥꯝ ꯊꯣꯛꯆꯔꯛꯀꯦ ꯍꯧꯖꯤꯛ꯫ ꯁꯤꯅ ꯁꯣꯝ ꯅꯥꯀꯟꯗ ꯁꯦꯞꯇꯤ ꯇꯦꯡ ꯂꯩꯔꯦ ꯇꯣ꯫ ꯁꯤꯗ ꯁꯦꯞꯇꯤ ꯇꯦꯡ ꯂꯩꯔꯦ꯫ ꯑꯗꯨ ꯁꯦꯞꯇꯤ ꯇꯦꯡꯒꯤ ꯃꯥꯒꯤ ꯂꯤꯇꯔꯁꯦ, ꯁꯤ ꯂꯤꯇꯔꯁꯦ 6,000 ꯑꯣꯏꯕ꯫ ꯑꯗꯣ ꯏꯆꯤꯟ ꯏꯅꯥꯎ ꯃꯌꯥꯝꯗ ꯌꯦꯡꯍꯜꯂꯛꯀꯦ, ꯁꯤꯒꯤ ꯁꯦꯞꯇꯤ ꯇꯦꯡ ꯁꯥꯏꯁꯦ ꯆꯨꯝꯕ꯭ꯔꯥ ꯂꯥꯟꯕ꯭ꯔꯥ ꯍꯥꯏꯕꯁꯦ ꯑꯩ ꯈꯪꯗ꯭ꯔꯤꯕꯀꯣ꯫ ꯑꯗꯣ ꯁꯤꯗ ꯁꯥꯔꯤꯕ ꯃꯑꯣꯡꯁꯦ ꯆꯨꯝꯕ꯭ꯔꯥ ꯂꯥꯟꯕ꯭ꯔꯥ ꯍꯥꯏꯕꯗꯣ ꯏꯆꯤꯟ ꯏꯅꯥꯎ ꯃꯌꯥꯝꯅ ꯀꯃꯦꯟꯗ ꯑꯃꯨꯛꯇꯪ ꯍꯥꯏꯕꯤꯔꯛꯑꯣ ꯑꯩꯉꯣꯟꯗ꯫ ꯆꯨꯝꯃꯤ ꯅꯠꯇ꯭ꯔꯒ ꯂꯥꯜꯂꯤ, ꯃꯣꯏ ꯁꯥꯏꯁꯦ ꯆꯨꯝꯃꯤ ꯈꯣꯠꯂꯤꯗꯣ꯫ ꯁꯤꯗ ꯂꯩꯔꯦ ꯇꯣ꯫ ꯁꯤꯗꯅ ꯀꯩꯅꯣ ꯑꯣꯏꯔꯅꯦꯕꯀꯣ, ꯑꯩꯈꯣꯏꯒꯤ ꯀꯩꯅꯣꯗꯣ ꯍꯥꯏꯗꯤ ꯁꯅꯥ ꯂꯨꯄꯥ ꯊꯝꯐꯝꯗꯣ ꯁꯤꯗ ꯑꯣꯏꯔꯅꯦꯕꯀꯣ꯫ ꯑꯗꯨ ꯃꯈꯥꯗ ꯍꯣꯍꯜꯂꯦ ꯁꯨꯃꯥꯏꯅ꯫ ꯁꯨꯃꯥꯏꯅ ꯍꯣꯍꯜꯂꯒ ꯀꯥ ꯑꯅꯤ ꯂꯩꯔꯦꯗꯅ, ꯑꯗꯨꯒꯤ ꯃꯊꯪꯗ ꯁꯤꯁꯤꯅ ꯅꯦꯝꯃꯀꯥꯟꯗ, ꯁꯤꯅ ꯅꯦꯝꯊꯔꯀꯥꯟꯗ ꯏꯁꯤꯡ ꯑꯔꯨꯕ ꯊꯣꯛꯐꯝꯗꯣ, ꯑꯗꯨꯅ ꯁꯤꯗ ꯁꯣꯝ ꯅꯥꯀꯟ ꯏꯁꯤꯡ ꯑꯔꯨꯕ ꯊꯣꯛꯐꯝ ꯑꯣꯏꯗꯣꯏꯕ꯫ ꯑꯗꯣ ꯏꯆꯤꯟ ꯏꯅꯥꯎ ꯃꯌꯥꯝꯅ ꯀꯃꯦꯟꯗ ꯍꯥꯏꯕꯤꯔꯛꯑꯣ, ꯁꯤꯁꯦ ꯁꯤ ꯌꯥꯏ ꯈꯣꯠꯂꯤ, ꯐꯖꯩ ꯃꯑꯣꯡ ꯇꯥꯏ ꯍꯥꯏꯕꯁꯦ ꯏꯆꯤꯟ ꯏꯅꯥꯎ ꯃꯌꯥꯝꯅ ꯀꯃꯦꯟꯗ ꯈꯪꯍꯟꯕꯤꯔꯣ꯫ ꯑꯗꯨꯒ ꯍꯧꯖꯤꯛꯇꯤ ꯕꯤꯝ ꯍꯩꯕꯁꯨ ꯂꯣꯏꯔꯦ, ꯕꯤꯝ ꯍꯩꯕꯒꯤ ꯚꯤꯗꯤꯑꯣꯁꯨ ꯅꯝꯍꯧꯗ꯭ꯔꯦ꯫ ꯁꯤ ꯕꯤꯝ ꯍꯩꯕ ꯈꯣꯠꯄ ꯀꯝꯄ꯭ꯂꯤꯠ ꯂꯣꯏꯔꯦ꯫ ꯍꯧꯖꯤꯛ ꯋꯥꯠꯂꯤꯁꯦ ꯒ꯭ꯔꯦꯠ ꯕꯤꯝ ꯃꯊꯛꯇ ꯂꯥꯛꯀꯗꯕꯗꯣ ꯑꯗꯨ ꯋꯥꯠꯂꯤ, ꯍꯩꯒꯗꯕ ꯋꯥꯠꯂꯤ꯫ ꯑꯗꯨ ꯐꯂꯥꯡ ꯈꯥꯕ, ꯄ꯭ꯂꯥꯁꯇꯔ ꯇꯧꯒꯗꯕ, ꯀꯂꯔ, ꯁꯤ ꯈꯛꯇꯅꯦ꯫ ꯌꯨꯝ ꯁꯥꯕꯩꯗꯤ ꯀꯩꯁꯨ ꯌꯥꯝ ꯀꯨꯏꯕ ꯅꯠꯇꯦ, ꯊꯥ 3-4ꯗ ꯖꯔ ꯂꯣꯏꯁꯤꯟꯕ ꯌꯥꯏ꯫ ꯍꯧꯖꯤꯛ ꯋꯥꯔꯤꯁꯦ ꯑꯩꯈꯣꯏꯒꯤ ꯃꯍꯥꯇꯃꯥ ꯒꯥꯟꯙꯤꯁꯦ, ꯃꯍꯥꯇꯃꯥ ꯒꯥꯟꯙꯤꯒꯤ ꯑꯅꯣꯞꯁꯦ, ꯃꯍꯥꯇꯃꯥ ꯒꯥꯟꯙꯤꯒꯤ ꯑꯅꯣꯞꯁꯦ ꯄꯋꯥꯔ ꯌꯥꯎꯁꯜꯂꯛꯇꯕ, ꯅꯣꯡꯃ ꯅꯣꯡꯃꯒꯤ ꯁꯨꯝ ꯄꯋꯥꯔꯁꯦ ꯁꯤꯊꯔꯛꯄꯅ ꯃꯔꯝ ꯑꯣꯏꯔꯒ ꯃꯍꯥꯇꯃꯥ ꯒꯥꯟꯙꯤꯁꯦ ꯍꯧꯖꯤꯛ ꯆꯠꯐꯝ ꯈꯪꯗ꯭ꯔꯦ꯫ ꯃꯥꯁꯦ ꯆꯩꯁꯨꯁꯦ ꯄꯥꯏꯔꯒ ꯃꯥꯁꯦ ꯁꯣꯜꯠ ꯁꯇ꯭ꯌꯥꯒ꯭ꯔꯍ ꯆꯠꯀꯗꯕꯁꯦ ꯀꯗꯥꯏꯗ ꯆꯠꯇꯣꯏꯅꯣ, ꯂꯝꯕꯤꯁꯦ ꯈꯪꯗꯗꯅ ꯉꯥꯎ ꯂꯩꯔꯦꯕꯀꯣ꯫ ꯑꯗꯨꯅ ꯃꯍꯥꯇꯃꯥ ꯒꯥꯟꯙꯤꯒꯤ ꯑꯅꯣꯞꯁꯤꯗ ꯉꯥꯏꯔꯦ ꯄ꯭ꯔꯣꯕ꯭ꯂꯦꯝꯁꯦ, ꯑꯇꯩꯗꯤ ꯄ꯭ꯔꯣꯕ꯭ꯂꯦꯝ ꯂꯩꯇꯦ꯫ ꯑꯗꯣ ꯁꯤ ꯃꯉꯥꯏꯔꯦ ꯌꯨꯝꯒꯤꯗꯤ ꯍꯧꯖꯤꯛ ꯐꯥꯎꯒꯤ ꯑꯞꯗꯦꯠꯇ꯫ ꯑꯗꯣ ꯉꯁꯤꯒꯤ ꯑꯣꯏꯅ ꯑꯩꯅ ꯍꯧꯖꯤꯛ ꯇꯧꯗꯣꯏꯁꯦ, ꯀ꯭ꯂꯥꯁ ꯆꯠꯁꯦꯕꯀꯣ꯫ ꯍꯧꯖꯤꯛ ꯑꯌꯨꯛꯁꯦ ꯀ꯭ꯂꯥꯁ ꯆꯠꯂꯨꯔꯁꯦ, ꯑꯗꯨꯒ ꯀ꯭ꯂꯥꯁ ꯍꯜꯂꯛꯀꯥꯟꯗ ꯑꯃꯨꯛ ꯉꯥꯏꯍꯥꯛ ꯔꯦꯁ ꯇꯧꯔꯒ ꯑꯃꯨꯛ ꯑꯃꯃꯨꯛ ꯆꯠꯁꯦ꯫ ꯑꯗꯨ ꯆꯠꯁꯤ ꯂꯥꯎ꯫ ꯍꯧꯖꯤꯛꯀꯤ ꯃꯇꯝꯗ ꯁꯥꯏꯀꯜ ꯊꯧꯕ ꯃꯤꯁꯦ ꯂꯩꯔꯤꯖꯥꯠꯂ ꯂꯩꯇ꯭ꯔꯤꯖꯥꯠꯂ ꯈꯪꯗꯦꯀꯣ, ꯑꯩꯗꯤ ꯐꯖꯅ ꯊꯧꯔꯤꯀꯣ꯫ ꯑꯗꯣ ꯑꯩꯅ ꯍꯧꯖꯤꯛ ꯆꯠꯇꯣꯏꯁꯦ MUꯗ ꯆꯠꯇꯣꯏꯅꯤꯀꯣ꯫ ꯁꯥꯏꯀꯜ ꯊꯧꯔꯒꯅꯦ ꯑꯩꯅ MU ꯆꯠꯇꯣꯏꯁꯦ꯫ ꯑꯗꯣ ꯁꯥꯏꯀꯜꯗ MU ꯆꯠꯄꯁꯦ ꯃꯤꯅꯤꯠ ꯀꯌꯥ ꯆꯪꯒꯦ ꯌꯦꯡꯁꯦꯕ꯫ ꯑꯩꯁꯨ ꯀꯟꯅ ꯊꯧꯔꯒ ꯆꯠꯄꯁꯦ꯫ ꯁꯤ ꯌꯥꯕ ꯑꯃ ꯌꯦꯡꯒꯦ꯫ ꯅꯨꯡꯁꯤꯠꯁꯦ ꯈꯔ ꯍꯟꯖꯤꯟꯈꯤꯗ꯭ꯔꯗꯤ ꯌꯥꯗꯕ꯫ ꯁꯤꯔꯦ꯫ Oh my God. ꯅꯨꯡꯁꯤꯠ ꯍꯥꯟꯕꯗ ꯁꯤꯔꯦ꯫ ꯁꯤꯃ ꯈꯔ ꯀꯜꯂꯦ꯫ ꯑꯗꯣ ꯁꯤꯁꯨ ꯍꯥꯟꯗꯕ ꯌꯥꯗꯦ ꯁꯤꯁꯦ꯫ One, two, three, four, five, six, seven. ꯉꯝꯃꯣꯏ꯫ ꯑꯩ ꯁꯤꯔꯦ꯫ ꯕꯔꯕꯥꯠ ꯑꯣꯏꯔꯦ ꯅꯨꯡꯁꯤꯠ ꯍꯥꯟꯕꯗ꯫ ꯑꯗꯣ ꯍꯧꯖꯤꯛꯁꯦ ꯄꯨꯡꯁꯦ ꯄꯨꯡ 5ꯒ ꯃꯤꯅꯤꯠ 43 ꯆꯠꯂꯦꯕꯀꯣ꯫ ꯄꯨꯡ 5ꯒ ꯃꯤꯅꯤꯠ 43ꯗꯒꯤꯅ ꯍꯧꯖꯤꯛ ꯀ꯭ꯂꯥꯁ ꯇꯧꯗꯣꯏꯁꯤꯅ ꯄꯨꯡ 6ꯀ ꯃꯤꯅꯤꯠ 10, 20 ꯁ꯭ꯋꯥꯏꯗ ꯍꯧꯗꯣꯏꯅꯦꯕ꯫ ꯑꯗꯨꯅ ꯁꯤꯒꯤ ꯃꯅꯨꯡꯗ ꯃꯤꯅꯤꯠ ꯀꯌꯥꯗ ꯑꯩꯅ MU ꯌꯧꯒꯦ ꯏꯆꯤꯟ ꯏꯅꯥꯎ ꯃꯌꯥꯝꯗ ꯌꯦꯡꯍꯜꯂꯛꯀꯦ꯫ ꯑꯗ ꯑꯩꯅ ꯍꯧꯖꯤꯛ ꯊꯧꯔꯤꯁꯦ ꯑꯩꯈꯣꯏ ꯊꯣꯡꯒꯥꯟꯅꯦ꯫ ꯑꯩꯈꯣꯏ ꯊꯣꯡꯒꯥꯟꯗꯒꯤ ꯍꯧꯖꯤꯛ ꯊꯣꯛꯂꯛꯄꯗ ꯉꯥꯏꯔꯤꯀꯣ꯫ ꯁꯤꯒꯤ ꯂꯝꯕꯤꯁꯤꯅꯦ꯫ ꯑꯗꯨꯅ ꯃꯇꯦꯛ ꯃꯇꯦꯛ ꯑꯩ ꯁꯤꯟꯅꯃꯛꯀꯦ꯫ ꯁꯨꯝ ꯁꯨꯝ ꯂꯥꯛꯄꯁꯤꯅ ꯄꯥꯟꯊꯣꯏꯕꯤꯒꯤ ꯁꯨꯃꯥꯡ ꯌꯧꯗ꯭ꯔꯤꯉꯩꯁꯤꯗ ꯀꯣꯡꯕ ꯌꯧꯁꯜꯂꯛꯑꯦ꯫ ꯍꯧꯖꯤꯛ ꯀꯣꯡꯕꯒꯤ ꯂꯝꯕꯤꯅꯦ ꯑꯩꯅ ꯍꯧꯖꯤꯛ ꯀꯟꯅ ꯑꯩꯒꯤ ꯒꯥꯔꯤ ꯕꯥꯏꯛꯁꯦ ꯊꯧꯔꯤꯁꯦ꯫ ꯑꯗꯨꯒꯤ ꯃꯇꯨꯡꯗ ꯁꯨꯝ ꯏꯆꯤꯟ ꯏꯅꯥꯎ ꯃꯌꯥꯝꯅ ꯈ꯭ꯋꯥꯏꯗꯒꯤ ꯄꯥꯝꯖꯕ, ꯏꯆꯤꯟ ꯏꯅꯥꯎ ꯃꯌꯥꯝꯅ ꯈ꯭ꯋꯥꯏꯗꯒꯤ ꯊꯥꯕꯜꯗ ꯈ꯭ꯋꯥꯏꯗꯒꯤ ꯅꯨꯡꯉꯥꯏꯕ, ꯃꯅꯤꯄꯨꯔꯒꯤꯅ ꯈ꯭ꯋꯥꯏꯗꯒꯤ ꯊꯥꯕꯜ ꯅꯨꯡꯉꯥꯏꯕ ꯃꯐꯝ ꯑꯣꯂꯥ ꯂꯝꯄꯥꯛ ꯌꯧꯔꯦ꯫ ꯍꯧꯖꯤꯛ ꯑꯩꯒꯤ ꯇꯨꯡꯗ ꯂꯩꯔꯤꯁꯦ ꯑꯣꯂꯥ ꯂꯝꯄꯥꯛꯅꯦ꯫ ꯑꯗꯨꯒ ꯁꯨꯝ ꯁꯨꯝ ꯂꯥꯛꯄꯁꯤꯅ ꯑꯩꯒꯥꯒꯤ ꯆꯥꯛꯁꯪ, ꯉꯥ ꯊꯣꯡꯕ, ꯑꯉꯧꯕ ꯑꯇꯥꯎꯕ, ꯁꯔꯦꯡ ꯊꯣꯡꯕ, ꯃꯀꯣꯛ ꯃꯔꯨ ꯉꯧꯕ ꯐꯪꯕꯤꯒꯅꯤ꯫ ꯑꯗꯨꯁꯨ ꯍꯦꯟꯗꯣꯔꯒ ꯁꯨꯝ ꯈꯣꯡꯃꯟ ꯌꯧꯔꯦ꯫ ꯑꯗꯨꯏ ꯁꯨꯝ ꯁꯨꯝ ꯂꯥꯛꯄꯁꯤꯅ ꯁꯤꯡꯖꯃꯩ ꯑꯃꯨꯛ ꯌꯧꯔꯦ꯫ ꯑꯗꯨ ꯁꯤꯡꯖꯃꯩ ꯌꯧꯔꯛꯄꯗꯗꯤ ꯑꯩꯒꯤ ꯒꯥꯔꯤꯁꯦ ꯈꯣꯡꯗ ꯁꯦꯂꯔ ꯄꯥꯟꯕ ꯒꯥꯔꯤꯅꯦ, ꯑꯗꯨꯅ ꯈꯣꯡꯗ ꯈꯤꯇꯪ ꯁꯦꯂꯔꯁꯦ ꯂꯩꯊꯔꯒ ꯁꯤꯡꯖꯃꯩ ꯌꯧꯔꯛꯄꯗꯗꯤ ꯍꯧꯖꯤꯛ ꯋꯥ ꯉꯥꯡꯗꯕꯤ ꯇꯦꯛ ꯀꯦꯌꯔꯗ ꯍꯧꯖꯤꯛ ꯈꯦꯝꯆꯥꯟ ꯁꯨꯃꯥꯡ ꯐꯥꯎꯖꯤꯜꯂꯛꯑꯦ꯫ ꯑꯗꯣ ꯎꯆꯤꯟ ꯅꯥꯆꯤꯟ ꯌꯥꯝ ꯋꯥꯅ ꯁꯨꯝ ꯁꯨꯝ ꯂꯥꯛꯄꯁꯤꯅ ꯄꯥꯟꯊꯣꯏꯕꯤꯒꯤ ꯁꯨꯃꯥꯡ ꯌꯧꯔꯦ꯫ ꯑꯩꯒꯨꯝꯕ ꯂꯥꯏꯔꯤꯛ ꯍꯩꯔꯕ, ꯑꯩꯒꯨꯝꯕ ꯊꯋꯥꯏ ꯌꯥꯎꯔꯕ, ꯂꯥꯏꯔꯤꯛꯇ ꯆꯪꯈꯣꯜꯂꯕ, ꯕ꯭ꯔꯦꯟ ꯐꯔꯕ, ꯂꯥꯏꯔꯤꯛ ꯍꯩꯔꯕ ꯑꯩꯈꯣꯏ ꯃꯌꯥꯝꯒꯤ ꯇꯝꯐꯝ, ꯃꯅꯤꯄꯨꯔꯒꯤ ꯑꯃꯠꯇ ꯉꯥꯏꯔꯕ ꯃꯍꯩ ꯂꯣꯏꯁꯪ ꯃꯅꯤꯄꯨꯔ ꯌꯨꯅꯤꯚꯔꯁꯤꯇꯤ꯫ ꯑꯗꯣ ꯑꯗꯣ ꯏꯆꯤꯟ ꯏꯅꯥꯎ ꯃꯌꯥꯝꯗꯤ ꯈꯜꯂꯝꯒꯅꯤꯀꯣ, ꯑꯩꯁꯦ ꯏꯀꯥꯏꯕ ꯈꯪꯗꯦ, ꯁꯥꯏꯀꯜ ꯊꯧꯔꯒ ꯆꯠꯂꯤ, ꯏꯀꯥꯏꯕ ꯈꯪꯗꯦꯅ ꯈꯜꯂꯝꯒꯅꯤ꯫ ꯑꯗꯨꯕꯨ ꯑꯩꯁꯨ ꯏꯀꯥꯏꯗꯕ ꯅꯠꯇꯦ, ꯏꯀꯥꯏꯕ ꯌꯥꯗꯕꯩ ꯋꯥꯅꯤ꯫ ꯑꯗꯣ ꯍꯧꯖꯤꯛꯁꯤ MU ꯌꯧꯔꯦ꯫ ꯑꯩꯒꯤ ꯁꯥꯏꯀꯜ ꯁꯤꯗ ꯈꯥꯝꯃꯦꯀꯣ, ꯁꯤ ꯗꯤꯄꯥꯔꯠꯃꯦꯟ ꯃꯃꯥꯡꯗ ꯈꯥꯝꯃꯦ꯫ ꯑꯗꯣ MUꯗꯒꯤꯅ ꯌꯨꯝꯐꯧ ꯂꯥꯛꯄꯁꯦ ꯃꯤꯅꯤꯠ ꯀꯌꯥ ꯆꯪꯒꯦ ꯍꯥꯏ ꯇꯥꯔꯒꯗꯤ 35 ꯃꯤꯅꯤꯠ꯫ ꯉꯁꯥꯏ ꯄꯨꯡ 5ꯒ ꯉꯁꯥꯏ ꯃꯤꯅꯤꯠ 43ꯗꯒꯤ ꯊꯣꯛꯂꯛꯄꯗꯨꯅ ꯍꯧꯖꯤꯛꯁꯦ ꯄꯨꯡ 6ꯀ ꯃꯤꯅꯤꯠ 18 ꯆꯠꯂꯦꯕꯀꯣ꯫ ꯑꯗꯨ ꯑꯣꯏ ꯇꯥꯔꯒꯗꯤ MUꯗꯒꯤꯅ ꯌꯨꯝꯐꯧ ꯂꯥꯛꯄꯁꯦ ꯃꯤꯅꯤꯠ 35 ꯁꯥꯏꯀꯜꯗ ꯊꯧꯔꯒ ꯀꯟꯅ ꯂꯥꯛꯄꯗ 35, 30 ꯃꯤꯅꯤꯠꯇꯤ ꯀꯝꯄꯜꯁꯔꯤ ꯑꯗꯨꯝ ꯆꯪꯉꯦ꯫ ꯑꯗꯨꯒ ꯂꯥꯏꯟꯗ ꯂꯥꯛꯇꯥꯔꯒꯗꯤ ꯌꯨꯝꯗꯒꯤꯅ ꯕꯖꯥꯔꯐꯧ ꯇꯣꯡꯉꯅꯤ, ꯕꯖꯥꯔꯗꯒꯤꯅ ꯌꯨꯝꯐꯧ ꯑꯃꯨꯛ ꯇꯣꯡꯉꯅꯤ, ꯕꯖꯥꯔꯗꯒꯤꯅ MUꯐꯧ ꯇꯣꯡꯉꯅꯤꯗꯅ, ꯑꯗꯨꯅ ꯑꯃꯨꯛ ꯄꯨꯡ 1 ꯆꯪꯕ꯫ ꯑꯗꯨꯁꯨ ꯉꯁꯥꯏꯒꯤ ꯀꯩꯅꯣꯁꯦ, ꯉꯁꯥꯏꯒꯤ ꯍꯧꯖꯤꯛ MU ꯒꯦꯠꯇꯣ ꯑꯗꯨꯗꯒꯤꯅ ꯗꯤꯄꯥꯔꯠꯃꯦꯟ ꯐꯥꯎꯁꯦ ꯑꯃꯨꯛ ꯀꯟꯅ ꯆꯦꯜꯂꯒ 500 ꯃꯤꯇꯔ ꯆꯦꯜꯂꯀꯥꯟꯗ ꯄꯨꯡ 1 ꯆꯪꯉꯦ꯫ ꯑꯗꯨꯒ ꯁꯤꯗ ꯁꯥꯏꯀꯜꯗ ꯂꯥꯛꯇꯥꯔꯗꯤ 30 ꯃꯤꯅꯤꯠ꯫ ꯑꯗꯨꯗꯤ ꯁꯥꯏꯀꯜꯗ ꯉꯥꯏꯔꯝꯃꯣ, ꯑꯩ ꯆꯪꯉꯨꯈꯤꯒꯦ꯫ ꯑꯗꯣ ꯍꯧꯖꯤꯛꯁꯦ ꯀ꯭ꯂꯥꯁ ꯂꯣꯏꯔꯦ, ꯄꯨꯡ 7ꯀ ꯃꯤꯅꯤꯠ 39 ꯆꯠꯂꯦ꯫ ꯑꯗꯨ ꯌꯨꯝ ꯌꯧꯕ ꯃꯇꯝꯗ ꯄꯨꯡ 8ꯒ ꯃꯤꯅꯤꯠ 10ꯃꯨꯛ ꯁꯨꯃꯥꯏꯅ ꯌꯧꯔꯅꯤꯀꯣ꯫ ꯑꯗꯣ ꯏꯆꯤꯟ ꯏꯅꯥꯎ ꯃꯌꯥꯝꯗ ꯌꯨꯝ ꯌꯧꯔꯀꯥꯟꯗ ꯑꯃꯨꯛ ꯎꯠꯆꯔꯛꯑꯒꯦ꯫ ꯑꯩꯗꯤ ꯌꯨꯝ ꯍꯜꯂꯛꯑꯦꯀꯣ, ꯌꯨꯝ ꯍꯜꯂꯛꯄꯩ ꯍꯨꯃꯥꯡ ꯃꯌꯥꯝꯁꯦ ꯌꯦꯡꯉꯣ꯫ ꯑꯗꯨꯒ ꯑꯩꯒꯤ ꯃꯤꯡꯁꯦꯟꯁꯦ ꯌꯦꯡꯉꯣ, ꯏꯌꯣꯒꯤ ꯃꯤꯡꯁꯦꯟ, ꯑꯩꯅ ꯌꯦꯡꯉꯤꯕ ꯃꯤꯡꯁꯦꯟꯁꯦ ꯌꯦꯡꯉꯣ, ꯇꯪꯈꯥꯏ ꯀꯥꯏꯔꯕꯅꯦ꯫ ꯃꯥ ꯀꯩꯗꯧꯔꯤꯅꯣ? ꯀꯟꯅ ꯍꯧꯔꯤꯌꯥ? ꯑꯣ꯫ ꯑꯩꯁꯨ ꯂꯥꯏꯒꯤ ꯇꯥꯡ 17ꯇ ꯂꯥꯏ ꯊꯧꯔꯝ ꯂꯩꯌꯦꯕꯀꯣ꯫ ꯂꯨꯍꯣꯡꯕꯁꯨ ꯂꯩꯕꯅꯤ꯫ ꯅꯪ ꯌꯥꯎꯔꯦ? ꯌꯥꯎꯔꯒꯅꯤ, ꯌꯥꯎꯒꯅꯤ꯫ ꯍꯧꯖꯤꯛꯇꯤ ꯌꯥꯎꯕ ꯌꯥꯔꯦꯅ꯫ ꯑꯩꯗꯤ ꯃꯁꯥꯒꯤ ꯑꯣꯏꯅ ꯏꯔꯨꯖꯕ ꯂꯣꯏꯔꯁꯨ ꯑꯗꯨꯝ ꯇꯥꯏꯕ ꯍꯨꯃꯥꯡꯁꯦ꯫ ꯑꯣꯏꯇꯥꯔꯗꯤ ꯌꯥꯔꯦ, ꯐꯔꯦ꯫ ꯑꯣꯀꯦ ꯇꯥꯔꯦ꯫ ꯊꯨꯔꯦꯕ ꯍꯧꯖꯤꯛ꯫ ꯊꯦꯡꯉꯀꯥꯟꯗ ꯃꯇꯝꯁꯦ ꯁꯤ ꯌꯥꯕ ꯃꯇꯝꯗꯗꯤ꯫ ꯆꯠꯂꯒꯦ꯫ ꯆꯠꯂꯒꯦ꯫ ꯆꯠꯂꯒꯦ ꯍꯥꯏꯅꯨꯍꯦ꯫ ꯆꯠꯂꯨꯈꯤꯒꯦ ꯍꯥꯏꯌꯣ꯫ ꯆꯠꯂꯒꯦ꯫ ꯌꯥꯗꯦ, ꯆꯠꯄ ꯌꯥꯗꯦ꯫ ꯆꯠꯂꯨꯈꯤꯒꯦ ꯍꯥꯏꯌꯣ꯫ ꯆꯠꯂꯨꯔꯒ꯫ ꯆꯠꯂꯒꯦ꯫ ꯑꯗꯨ ꯍꯥꯏꯌꯣ, ꯅꯪꯒꯤ ꯋꯥꯍꯩ ꯁꯣꯏꯔꯦ꯫ ꯍꯥꯏꯔꯣ, ꯆꯠꯂꯕꯅꯦ꯫ ꯑꯩꯅ ꯉꯁꯥꯏ ꯊꯣꯛꯂꯛꯄꯗꯣ ꯄꯨꯡ 10ꯗꯒꯤ ꯊꯣꯛꯂꯛꯄꯅꯦ, ꯑꯗꯣ ꯍꯧꯖꯤꯛꯁꯤꯅ ꯑꯃꯨꯛ ꯄꯨꯡ 3ꯒ ꯃꯤꯅꯤꯠ 10 ꯆꯠꯂꯦ꯫ ꯑꯗꯣ ꯁꯤ ꯌꯨꯝ ꯍꯜꯂꯅꯤ, ꯑꯗꯨꯒ ꯐꯤꯔꯣꯟ ꯍꯣꯡꯗꯣꯛꯑꯅꯤ꯫ ꯐꯤꯔꯣꯟ ꯍꯣꯡꯗꯣꯛꯄ ꯂꯣꯏꯔꯒ ꯑꯩ ꯑꯣꯛ ꯑꯃꯨꯛ ꯂꯩꯕ ꯆꯠꯂꯅꯤ꯫ ꯑꯗꯨꯒ ꯅꯨꯡꯗꯥꯡꯗ ꯑꯣꯛꯀꯤ ꯑꯃꯨꯛ ꯄ꯭ꯔꯣꯒ꯭ꯔꯥꯝ ꯑꯃꯨꯛ ꯑꯩꯒꯤ ꯚꯤꯗꯤꯑꯣꯗꯣ ꯅꯨꯡꯗꯥꯡ ꯑꯃꯨꯛ ꯅꯝꯗꯣꯏꯕ꯫ ꯑꯩꯈꯣꯏ ꯌꯨꯝ ꯌꯧꯔꯦ, ꯊꯣꯡꯒꯥꯟ ꯌꯧꯔꯦ꯫ ꯁꯤꯗ ꯁꯤꯅꯤ ꯑꯩꯅ ꯅꯣꯡꯃꯒꯤ ꯍꯥꯏꯇꯥꯔꯦꯀꯣ, ꯉꯁꯤꯒꯤ ꯑꯣꯏꯅ ꯇꯧꯕ ꯑꯩꯒꯤ ꯊꯕꯛꯁꯦ ꯁꯤꯁꯤꯅꯤ꯫ ꯁꯤꯅ ꯁꯦꯞꯇꯤꯛ ꯇꯦꯡꯀꯤꯀꯣ꯫ My beautiful home. ꯏꯃꯥ! My beautiful table, my beautiful mirror, and ꯑꯩꯒꯤ ꯑꯣꯚꯟ ꯑꯃ ꯂꯩꯌꯦꯕꯀꯣ, ꯑꯣꯚꯟ ꯍꯥꯏꯇꯥꯔꯦ꯫ ꯑꯩ ꯁꯤꯁꯦ ꯍꯧꯖꯤꯛꯐꯥꯎ ꯁꯤꯖꯤꯟꯅ ꯍꯩꯇꯗꯅ, ꯂꯩꯔꯛꯄꯗꯒꯤ ꯍꯧꯖꯤꯛꯐꯥꯎ ꯁꯤꯖꯤꯟꯅꯗ꯭ꯔꯤ꯫ ꯁꯤꯁꯦ ꯁꯤꯖꯤꯟꯅ ꯍꯩꯇ ꯂꯩꯔꯦꯕ ꯑꯩꯁꯦ꯫ ꯁꯤ ꯀꯃꯥꯏꯅ ꯁꯤꯖꯤꯟꯅꯗꯣꯏꯅꯣ ꯈꯪꯗ꯭ꯔꯦ꯫ ꯑꯗꯣ ꯍꯧꯖꯤꯛꯁꯦ ꯆꯨꯖꯥꯛ ꯍꯦꯛꯎꯁꯦ, ꯑꯗꯨꯒ ꯆꯨꯖꯥꯛ ꯍꯦꯛꯑꯒ ꯉꯧꯔꯒ ꯆꯥꯁꯦꯕꯀꯣ꯫ ꯑꯗꯨꯒ ꯆꯨꯖꯥꯛ ꯉꯧꯕ ꯆꯥꯕ ꯂꯣꯏꯔꯀꯥꯟꯗ ꯀꯩꯅꯣꯒꯤ ꯇꯦꯡꯀꯤ ꯆꯟꯈꯤꯕꯗꯣ, ꯑꯗꯨꯒꯤ ꯂꯨꯄꯥ ꯀꯌꯥ ꯆꯪꯈꯤꯒꯦ ꯍꯥꯏꯕꯗꯣ ꯏꯆꯤꯟ ꯏꯅꯥꯎ ꯃꯌꯥꯝꯗ ꯍꯥꯏꯖꯔꯛꯀꯦ꯫ ꯁꯤ ꯍꯦꯛꯑꯒꯦ꯫ ꯁꯤ ꯐꯥꯔꯁ ꯍꯦꯛꯑꯒꯦꯀꯣ ꯏꯃꯥ꯫ ꯆꯨꯖꯥꯛ ꯋꯥꯟ, ꯇꯨ꯫ ꯆꯨꯖꯥꯛꯁꯦ ꯀꯩꯅꯣꯁꯦ ꯊꯨꯝꯕꯒꯤꯔ ꯈꯪꯗꯦꯕꯀꯣ, ꯀꯩꯅꯣ ꯇꯧꯋꯦꯕ ꯃꯥꯒꯤ ꯀꯩꯅꯣꯁꯦ, ꯇꯤꯟꯅ ꯆꯥꯊꯣꯔꯛꯄ ꯍꯥꯏꯇꯥꯔꯦ ꯁꯤꯒꯤꯁꯦ꯫ ꯇꯨ, ꯇꯤꯟ ꯌꯥꯝ ꯂꯩꯁꯤꯕꯨ꯫ ꯇꯤꯟ ꯆꯥꯊꯣꯔꯛꯏꯕ ꯁꯨꯃꯥꯏꯅ ꯆꯨꯖꯥꯛꯁꯦ꯫ ꯁꯤꯁꯦ ꯇꯤꯟ ꯆꯥꯊꯣꯔꯛꯏꯁꯦ ꯌꯦꯡꯉꯨꯅꯦ꯫ ꯁꯤꯃ ꯂꯩꯔꯦ꯫ ꯑꯗꯨꯒ ꯀꯥꯏꯗꯒꯤ ꯍꯦꯛꯑꯒꯦ? ꯁꯤꯗ ꯑꯃ ꯍꯦꯛꯑꯒꯦ꯫ ꯁꯤꯃꯗꯤ ꯐꯖꯩ ꯆꯨꯖꯥꯛꯁꯦ ꯌꯦꯡꯉꯨ꯫ ꯐꯖꯗ꯭ꯔꯥ? ꯁꯤ ꯆꯨꯖꯥꯛ ꯈꯨꯐꯖ ꯑꯃ ꯇꯧꯋꯦ ꯁꯤꯃꯗꯤ꯫ ꯐꯖꯅ ꯐꯖꯩ ꯁꯤꯃꯗꯤ꯫ ꯑꯗꯨꯝ ꯃꯍꯥꯎ ꯑꯝꯇ ꯌꯦꯡꯒꯦ ꯆꯨꯖꯥꯛꯁꯦ꯫ ꯂꯤꯗꯤꯌꯦ꯫ ꯂꯤꯕ ꯃꯥꯟꯕ ꯋꯥꯅꯤ ꯑꯩꯈꯣꯏ ꯌꯦꯡꯕꯗ꯫ ꯂꯤꯗꯦꯕ꯫ ꯁꯤ ꯆꯨꯖꯥꯛꯁꯦ ꯍꯧꯖꯤꯛ ꯃꯍꯥꯎ ꯌꯦꯡꯒꯦ ꯑꯩꯅ ꯍꯧꯖꯤꯛ꯫ ꯍꯥꯎꯕ꯭ꯔꯥ ꯍꯥꯎꯇꯕ꯭ꯔꯥꯁꯦ꯫ ꯈꯨꯊꯨꯝꯗꯤ ꯂꯣꯏꯔꯦ꯫ ꯑꯣꯛꯀ ꯊꯣꯡꯉ ꯆꯥꯕ ꯍꯥꯎꯗꯧ ꯃꯥꯜꯂꯦ꯫ ꯃꯣꯏꯁꯦ ꯆꯨꯖꯥꯛꯁꯤꯡꯅ ꯆꯥ ꯇꯤꯟ ꯂꯩꯅꯤ ꯍꯥꯏꯕ ꯋꯥꯅꯤꯀꯣ꯫ ꯁꯤ ꯂꯩꯔꯣꯏ꯫ ꯌꯥꯝ ꯍꯥꯎꯋꯦ꯫ ꯈꯨꯍꯥꯎꯗꯤ ꯀꯩꯅꯣ꯫ ꯊꯕꯛ ꯁꯨꯕ ꯃꯤꯈꯩꯅ ꯆꯥꯅꯕ ꯃꯣꯏꯒꯤ ꯁꯤ ꯍꯩꯊꯥ ꯄꯣꯊꯥ ꯁꯤ ꯑꯣꯏꯅ ꯇꯧꯔꯅꯦꯕ ꯑꯩꯈꯣꯏꯅ꯫ ꯑꯗꯨꯅ ꯁꯤ ꯑꯣꯏꯅ ꯍꯦꯛꯑꯒꯦ꯫ ꯀꯌꯥꯝ ꯂꯩꯊꯠꯂꯤꯅꯣ ꯁꯤꯗ? ꯌꯥꯔꯦ꯫ ꯌꯥꯝ ꯍꯦꯛꯈꯤꯔꯣ꯫ ꯌꯥꯝ ꯍꯥꯎꯋꯦ ꯆꯨꯖꯥꯛꯁꯦ, ꯃꯑꯣꯡ ꯃꯥꯟꯗꯅ꯫ ꯑꯁ, ꯈꯨꯍꯥꯎ ꯊꯤꯅ ꯍꯥꯎꯋꯦ ꯁꯤꯁꯦ꯫ ꯊꯨꯝꯃꯒ ꯍꯥꯎꯋꯦ꯫ ꯆꯨꯖꯥꯛꯁꯦ ꯑꯝꯇ ꯁꯣꯏꯗꯕ ꯋꯥꯅꯤꯗ꯫ ꯁꯤꯅ ꯑꯩꯅ ꯆꯥꯕꯗꯨꯅꯤꯀꯣ꯫ ꯁꯤꯅ ꯑꯩꯅ ꯆꯥꯕꯗꯨꯅꯤ꯫ ꯑꯗꯨꯒ ꯍꯧꯖꯤꯛꯁꯤꯅ, ꯁꯤꯅ ꯀꯩꯅꯣꯗ ꯄꯥꯜꯂꯝꯕꯗꯣ, ꯇꯤꯟꯅ ꯆꯥꯕꯗꯣ ꯍꯥꯏꯇꯥꯔꯦ꯫ ꯏꯆꯤꯜ ꯏꯅꯥꯎ ꯃꯌꯥꯝ, ꯁꯤꯒꯤꯁꯦ ꯐꯨꯠꯇꯣꯛꯎꯔꯁꯦ, ꯑꯗꯨꯒ ꯉꯁꯤꯒꯤ ꯊꯕꯛ ꯁꯨꯕꯁꯤꯡꯁꯦ, ꯊꯕꯛ ꯁꯨꯕꯁꯤꯡꯒꯤ ꯍꯩꯊꯥ ꯄꯣꯊꯥꯁꯦ ꯁꯤ ꯑꯣꯏꯅ ꯄꯤꯖꯔꯅꯦꯕꯀꯣ꯫ ꯅꯨꯡꯇꯤꯒꯤ ꯆꯥꯕꯁꯦ ꯅꯨꯡꯇꯤꯒꯤ ꯇꯧꯕꯅꯤꯅ ꯀꯔꯤ ꯇꯧꯗꯣꯏꯅꯣꯁꯦ ꯈꯪꯖꯤꯜꯂꯛꯇ꯭ꯔꯦ꯫ ꯑꯗꯨꯅ ꯅꯣꯡ ꯐꯥꯗꯣꯛꯁꯨ ꯆꯨꯖꯥꯛꯀ ꯆꯥꯒ ꯇꯧꯔ ꯇꯣꯛꯑꯅꯤ꯫ ꯑꯗꯨ ꯐꯨꯠꯂꯨꯔꯁꯦ꯫ ꯑꯗꯣ ꯏꯆꯤꯜ ꯏꯅꯥꯎ ꯃꯌꯥꯝꯗ ꯁꯤꯒꯤ ꯑꯩꯈꯣꯏꯒꯤ ꯏꯁꯤꯡ ꯇꯦꯡꯀꯤ ꯆꯟꯈꯤꯕꯩꯁꯦ ꯂꯨꯄꯥ ꯀꯌꯥ ꯆꯪꯒꯦ ꯍꯥꯏꯕꯗꯣ ꯑꯩ ꯍꯥꯏꯖꯔꯛꯀꯦ꯫ ꯑꯗꯣ ꯈꯨꯠꯁꯨꯃꯟꯗ ꯃꯥꯅ ꯂꯧꯈ꯭ꯔꯤꯁꯦ, ꯑꯩꯈꯣꯏ ꯃꯤꯁꯇ꯭ꯔꯤꯁꯤꯡꯅ ꯈꯨꯠꯁꯨꯃꯟꯗ ꯂꯧꯈ꯭ꯔꯤꯁꯦ, ꯑꯩꯈꯣꯏꯒꯤ ꯏꯁꯤꯡ ꯂꯤꯇꯔꯗ ꯆꯠꯂꯦꯕꯀꯣ ꯃꯥꯒꯤ ꯀꯩꯅꯣꯁꯦ, ꯄꯩꯁꯥꯁꯦ꯫ ꯑꯗꯨꯅ ꯁꯤꯗ ꯆꯜꯂꯤꯕ ꯂꯤꯇꯔꯁꯦ ꯂꯤꯇꯔ 10,200, 10,200꯫ ꯑꯗꯣ ꯂꯤꯇꯔ ꯑꯃꯗ ꯂꯨꯄꯥ 8 8 ꯂꯧꯋꯦꯕꯀꯣ꯫ ꯑꯗꯨꯅ ꯂꯨꯄꯥ 8 ꯏꯟꯇꯨ 10,200ꯁꯦ ꯏꯟꯇꯨ ꯇꯧꯁꯜꯂꯀꯥꯟꯗ ꯃꯥꯒꯤ ꯄꯩꯁꯥ ꯃꯁꯤꯡꯗꯣ ꯇꯥꯔꯦ꯫ ꯑꯗꯣ ꯄꯩꯁꯥꯗꯣ ꯂꯨꯄꯥ 40,000ꯒ ꯈꯔ ꯇꯥꯏ꯫ ꯑꯗꯣ ꯑꯩꯅ ꯈꯔꯗꯣ ꯇꯥꯍꯜꯂꯒ ꯂꯨꯄꯥ 40,000 ꯄꯤꯈ꯭ꯔꯦ꯫ ꯈꯨꯠꯁꯨꯃꯟꯗ ꯂꯨꯄꯥ 40,000 ꯆꯪꯉꯦ꯫ ꯑꯗꯨꯒ ꯑꯩꯈꯣꯏꯒꯤ ꯃꯦꯇꯔꯤꯌꯦꯜꯁꯤꯡ ꯌꯥꯎꯔꯒꯗꯤ ꯄꯨꯂꯞꯅ ꯂꯥꯈ 2 ꯌꯧꯐꯥꯠꯂꯝꯗꯧꯗꯤ ꯃꯥꯟꯗꯦ꯫ ꯃꯦꯇꯔꯤꯌꯦꯜ ꯌꯥꯎꯔꯀꯥꯟꯗ ꯂꯥꯈ 1 ꯂꯤꯁꯤꯡ 50, 70ꯃꯨꯛꯇꯤ ꯆꯪꯒꯗꯧ ꯃꯥꯜꯂꯦ꯫ ꯑꯩ ꯃꯦꯇꯔꯤꯌꯦꯜꯗꯣ ꯄꯥꯗ꯭ꯔꯦ꯫ ꯑꯗꯨꯅ ꯃꯊꯪꯗ ꯑꯃꯨꯛ ꯀꯌꯥ ꯆꯪꯈꯤꯒꯦ ꯍꯥꯏꯕꯗꯣ ꯍꯥꯏꯖꯔꯛꯀꯦ꯫ ꯑꯗꯨꯒ ꯑꯩꯈꯣꯏꯒꯤ ꯌꯨꯝ ꯑꯃ ꯁꯨꯃꯥꯏꯅ G+1ꯒꯤ ꯌꯨꯝꯅꯦꯕ꯫ ꯁꯤꯒꯤ ꯌꯨꯝꯁꯦ G+1ꯒꯤ ꯌꯨꯝꯁꯤꯗ, ꯁꯤꯒꯤ ꯐꯥꯎꯟꯗꯦꯁꯟꯁꯤꯗ ꯋꯥꯡꯕꯩ ꯆꯥꯡꯁꯤꯗ ꯄꯩꯁꯥ ꯀꯌꯥ ꯆꯪꯒꯦ ꯍꯥꯏꯕꯗꯣ ꯁꯤꯒꯤ ꯁꯦꯞꯇꯤ ꯇꯦꯡꯁꯦ ꯁꯥꯕ ꯂꯣꯏꯔꯀꯥꯟꯗ ꯈꯨꯠꯁꯨꯃꯟ ꯄꯤꯅꯔꯀꯥꯟꯗ ꯏꯆꯤꯜ ꯏꯅꯥꯎ ꯃꯌꯥꯝꯗ ꯀꯌꯥ ꯆꯪꯉ ꯀꯌꯥ ꯄꯥꯏꯔꯒꯗꯤ ꯌꯨꯝ ꯁꯨꯃꯥꯏꯅ ꯐꯥꯎꯟꯗꯦꯁꯟ ꯋꯥꯡꯕꯗ ꯌꯨꯝ ꯑꯃ ꯁꯥ ꯌꯥꯒꯗꯒꯦ? ꯑꯗꯣ ꯃꯊꯪ ꯚꯤꯗꯤꯑꯣꯗ ꯍꯥꯏꯖꯔꯛꯀꯦ꯫ ꯑꯗꯣ ꯉꯁꯤꯒꯤ ꯃꯇꯥꯡꯁꯤꯗ ꯂꯣꯏꯁꯤꯜꯂꯒꯦ꯫ ꯆꯦꯅꯦꯜꯁꯦ ꯅꯨꯡꯉꯥꯏꯕꯤꯔꯗꯤ ꯂꯥꯏꯛ, ꯁꯤꯌꯔ, ꯁꯕꯁꯀ꯭ꯔꯥꯏꯕ ꯇꯧꯁꯤꯟꯕꯤꯔꯝꯃꯣ꯫ ꯃꯊꯪ ꯚꯤꯗꯤꯑꯣꯗ ꯑꯃꯨꯛ ꯊꯦꯡꯅꯔꯁꯤ꯫